ꯀꯩ ꯂꯩꯔꯦ ꯁꯅꯥꯔꯩ ꯃꯐꯝꯁꯤꯗ ꯀꯩꯗꯧ ꯂꯥꯛꯄꯅꯣ ꯗꯥꯉꯥꯟꯕ ꯅꯆꯟꯕꯨ ꯂꯥꯟꯅꯗꯤ ꯂꯧꯕꯤꯅꯨ ꯉꯁꯤꯗꯤ ꯑꯩꯒꯤ ꯊꯃꯣꯏꯁꯦ ꯈꯥꯝꯕꯒꯤ ꯄꯥꯡꯒꯜ ꯂꯩꯇ꯭ꯔꯦ ꯍꯥꯏꯔꯒꯦ ꯍꯥꯏꯅ ꯂꯦꯞꯂꯦ ꯀꯩ ꯋꯥꯅꯣ ꯅꯪꯅ ꯍꯥꯏꯅꯤꯡꯕꯗꯣ ꯍꯦꯛꯇ ꯍꯥꯏꯔꯛꯑꯣ ꯊꯃꯣꯏꯅꯨꯡꯗ ꯇꯥꯔꯤꯕ ꯅꯪꯒꯤ ꯃꯃꯤꯁꯦ ꯏꯅꯥꯛꯇꯒꯤ ꯂꯥꯞꯊꯣꯛꯈꯣ ꯍꯥꯏꯕ ꯌꯥꯗꯦ ꯗꯥꯉꯥꯟꯕ ꯑꯩ ꯅꯪꯕꯨ ꯊꯃꯣꯏ ꯁꯦꯡꯅ ꯅꯨꯡꯁꯤ ꯑꯩꯕꯨ ꯌꯥꯝꯅ ꯇꯧꯕ ꯉꯝꯕꯤꯅꯤ ꯈꯟꯕꯤꯅꯨ ꯊꯃꯣꯏꯅꯨꯡꯗ ꯐꯨꯝꯂꯤꯕ ꯅꯪꯒꯤ ꯅꯨꯡꯁꯤꯕꯁꯦ ꯉꯁꯤꯗꯤ ꯃꯄꯥꯟ ꯊꯣꯛꯈ꯭ꯔꯦ ꯐꯥꯊꯕ ꯉꯝꯍꯧꯗꯕ ꯑꯩꯒꯤ ꯋꯥꯍꯩꯁꯤꯅ ꯗꯥꯉꯥꯟꯕ ꯄꯥꯎꯈꯨꯝ ꯑꯣꯏꯅ ꯑꯩꯕꯨ ꯅꯨꯡꯁꯤ ꯑꯃꯨꯛꯇ ꯍꯥꯏꯕꯤꯌꯣ ꯁꯅꯥꯔꯩ ꯅꯪꯅ ꯈꯜꯂꯤꯕꯁꯤꯡꯗꯣ ꯑꯩꯅꯗꯤ ꯅꯪꯒꯤ ꯋꯥꯈꯜ ꯅꯣꯡꯃꯇ ꯈꯟꯈꯤꯕ ꯂꯩꯇꯦ ꯅꯪꯗꯤ ꯂꯩꯀꯥꯏꯒꯤ ꯏꯆꯟꯅꯤ ꯂꯩꯀꯥꯏꯒꯤ ꯅꯆꯜ ꯑꯩꯅꯗꯤ ꯅꯪꯕꯨ ꯅꯨꯡꯁꯤꯕ ꯌꯥꯗꯕ꯭ꯔꯥ ꯊꯃꯣꯏ ꯁꯦꯡꯅ ꯅꯨꯡꯁꯤꯕꯗꯕꯨ ꯂꯩꯀꯥꯏ ꯍꯥꯏꯕ ꯑꯃꯨꯛ ꯂꯩꯕ꯭ꯔꯣ ꯗꯥꯉꯥꯟꯕ ꯑꯩꯕꯨ ꯏꯀꯥꯏꯕ ꯄꯤꯕꯤꯅꯨ ꯅꯪꯕꯨ ꯅꯨꯡꯁꯤꯅꯕ ꯑꯩꯒꯤ ꯊꯃꯣꯏꯅꯨꯡꯗ ꯑꯍꯥꯡꯕ ꯃꯐꯝ ꯂꯩꯇꯦ ꯅꯪꯕꯨ ꯅꯨꯡꯁꯤꯗꯦ ꯁꯅꯥꯔꯩ ꯑꯩꯁꯨ ꯅꯨꯡꯁꯤꯕꯤ ꯑꯃ ꯂꯩ ꯃꯥꯒꯤ ꯋꯥꯈꯜꯗꯅꯦ ꯑꯩꯅ ꯉꯁꯤ ꯍꯤꯡꯉꯤꯁꯦ ꯅꯪꯅ ꯑꯩꯕꯨ ꯅꯨꯡꯁꯤꯕꯤꯗ꯭ꯔꯕꯁꯨ ꯅꯪꯒꯤ ꯃꯣꯃꯣꯟ ꯃꯤꯅꯣꯛ ꯑꯃꯈꯛꯅ ꯑꯩꯅ ꯅꯪꯕꯨ ꯅꯨꯡꯁꯤꯕꯒꯤ ꯃꯍꯩ ꯍꯥꯏꯕꯗꯣ ꯑꯣꯏꯖꯒꯦ ꯁꯤꯃꯇꯪꯗꯤ ꯌꯥꯕꯤꯌꯨ ꯗꯥꯉꯥꯟꯕ ꯀꯌꯥꯝ ꯀꯨꯏꯔꯦ ꯌꯧꯕ ꯑꯝꯇ ꯉꯥꯏꯕꯤꯈꯣꯕ ꯅꯪꯒꯤ ꯑꯄꯥꯝꯕ ꯑꯅꯤꯡꯕꯁꯤꯡꯗꯨ ꯐꯣꯡꯗꯣꯛꯄ ꯂꯣꯏꯅ ꯂꯣꯏꯔꯕ꯭ꯔꯥ ꯍꯥꯏꯒꯗꯕ ꯂꯩꯇ꯭ꯔꯕꯣ ꯑꯗꯨꯛ ꯌꯥꯝ ꯇꯧꯕ ꯉꯝꯕꯤ ꯉꯥꯟꯕ ꯃꯁꯥꯅ ꯅꯨꯡꯁꯤꯅꯕ ꯂꯩꯖꯩ ꯍꯥꯏꯅ ꯑꯗꯨꯛ ꯇꯧꯕ ꯉꯝꯕꯤ ꯅꯪꯅ ꯈꯜꯂꯤꯗꯣ ꯍꯟꯗꯛ ꯃꯄꯣꯛꯁꯤꯒꯤ ꯑꯣꯏꯅꯗꯤ ꯈꯜꯂꯤ ꯑꯗꯨꯒ ꯑꯩ ꯑꯃ ꯂꯩꯅ ꯅꯍꯥꯛꯅ ꯑꯩꯒꯤ ꯅꯨꯡꯁꯤꯕ ꯃꯨꯟꯕꯗꯨꯗꯤ ꯅꯪꯒꯤ ꯅꯇꯤꯛꯁꯨ ꯅꯠꯇꯦ ꯀꯩꯒꯤꯅꯣ ꯑꯁꯨꯛ ꯊꯨꯅ ꯃꯇꯝ ꯈꯔꯗꯤ ꯏꯕꯥꯅꯤ ꯂꯥꯞꯅꯔꯅꯤ ꯑꯩ ꯅꯪꯕꯨ ꯊꯥꯗꯣꯛꯂꯝꯂꯒ ꯅꯪꯒꯤ ꯅꯅꯥꯛꯇꯒꯤ ꯂꯥꯞꯅꯗꯤ ꯆꯠꯅꯤꯡꯗꯕꯅꯤ ꯑꯗꯣ ꯅꯪ ꯑꯩꯅ ꯆꯠꯈ꯭ꯔꯒ ꯑꯩꯕꯨꯗꯤ ꯀꯥꯎꯒꯤꯅꯨꯀꯣ ꯑꯩꯅꯅꯦ ꯅꯪꯕꯨ ꯄꯨꯟꯁꯤꯒꯤ ꯊꯥꯗꯣꯛꯏ ꯑꯩꯒꯤ ꯅꯨꯡꯁꯤꯕꯗꯤ ꯅꯪꯒꯤ ꯊꯃꯣꯏꯅꯨꯡꯗ ꯐꯨꯝꯗꯨꯅ ꯊꯝꯂꯝꯂꯕꯅꯤ ꯀꯩꯅꯣꯅꯦ ꯀꯩꯗꯧꯏꯅꯣ ꯁꯤꯕꯣ ꯍꯩꯃꯥ ꯃꯩꯅꯤꯅꯦꯍꯦ ꯀꯩꯅꯣ ꯇꯧꯏꯁꯤꯕꯣ ꯏꯕꯦꯝꯃ ꯅꯪ ꯉꯥꯎꯔꯕ꯭ꯔꯣ ꯏꯕꯦꯝꯃ ꯅꯪ ꯉꯥꯎꯔꯕ꯭ꯔꯣ ꯀꯩꯅꯣ ꯇꯧꯏꯁꯤꯕꯣ ꯀꯩꯅꯣ ꯅꯪ ꯇꯧꯏꯁꯤꯕꯣ ꯀꯩꯅꯣ ꯂꯣꯏꯅ ꯆꯥꯛꯄ ꯂꯣꯏꯕ ꯃꯥꯜꯂꯤ ꯃꯤ ꯐꯤꯒꯁꯦ ꯀꯔꯤꯅꯣ ꯃꯥꯅ ꯇꯧꯏꯁꯤꯕꯣ 이마 못했잖아 이마 ꯇꯧꯏꯁꯤꯕꯣ 이마 ꯅꯪ ꯉꯥꯎꯔꯕ꯭ꯔꯥ ꯍꯥꯏꯕꯅꯤ ꯅꯪꯕꯣ ꯂꯥꯛꯑꯣ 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 ꯁꯦ ꯂꯥꯛꯑꯣ ꯁꯦꯕ ꯂꯥꯛꯑꯣꯕ ꯁꯦ ꯂꯥꯛꯑꯣ
라오세 라오세 이마 타도 알바세 이마 세 안돼 고르다 세 까리기노 나나 힘 나나 사자바 피지 마이 타리세 앙타 하요 이마다 세 나나 카페도 까리기노 마라마타 하요 이마다 세 이마 하요 세 이사기 까리 벤나노 앙타 하요 세 앙타 하요 세 하요 앙타 하요 세 하요 바세 하요 바세 까이도르게 낭보 까리 다우르게 이마 하요 아이 ngasi디 마이 티레 이마 까리 다우르게 바 이마다 하요 이사기 벤다부도 이마다 하요 이사기 다부터 이마 레이디 시디 하요세 까나나 다부기노세 이마 레이디 하요세 이마 레이디 아무타 하요세 아이게 망란 뿜나마 아리엠바 타레 이마 까리다우르게 푸나막싱도 이마 레이디 시디 이사기 다부터 이마 레이디 시디 까리다우르게 하요 세 하요 바세 세 하요세